ताचौ भोट हाइसिदेने खरा मालन बाब चंगे हौजिक मैम हाइनैसा ताचौना भोट लेपकनि थोलैसा मैम गी खलग नते ताचौगी करबार चाउथोकनबनि सिनि हाना ममांग कागिब एमएलए चा सिगा चप माननी सिनि हौजिक मैम गांगनरिसा अथुबा मतमदा थिंगौदबा यारोय ताचौ आई खंगिने अदुगिने आइना हाइदो मेन रोड से इकाई इकाइदना सेमजनदबगी मैमना साउनरिसे मसिगी प्रोटेस्ट तौनब थुनौत सेलो अदुदी लाइ लाइदा अखोय खरा हौनरगा मैमदा इनसिलगा लोरे नत्रो मालेमना ताचौगी स्पेस प्ले कार्ड इजरानी कैनो सेल चनिंग चंगजनो लंबी हेक्ता नोनिंग थिंगजलो अदुदी ताचौ मैम लंबी चथोक चसिन तौनरिसे वानरोय करिसु गाइदे मयांगी सेवागिनी केनो थबक ओइबा हुजिक मतमदा खरा थिंथोक थिंगिन तौनरै दुंगाय केनो Malem, Malem, कैनो तुम मेरो माइ Malem, ओइ केदौरगे कईगिनो ngसाइदै कॉल तौबो पाइद्रिदो क्यारकनो बाइना नंगोंदा कॉल तोइसे फोन दो पाइरोइदोइदि थुहाइग्रो सोमदना इना थबक मैमसे फरफर हाइ लेरे नते नंग हयेंगी प्ले कार्ड का इरा बाबा स्पेस का सेमबो कइनो सिना नते कइनो सिबो बोत अफब मिउट कांसी करिनो मा इजो ओइ कइनो नंग इरिजिबो कइगिनो सिबो हयेंग प्रोटेस्ट की प्ले कार्ड सेमारगा कइनो बसे हयेंगी प्ले कार्ड ने ngawrabana lambi sembagi protest ne haraga karino banang ne iris larik lai sugi manga laiba khuna moinji miyam gi kholaw yo kaji ate si kai no banang ne iris इचम चम वही सिंह दो अमता खंगद्रब नंग aina haibadine nang ne iriba myam siga hayengi protest siga kari mari leine ri haba भोट फत्तब चटनबीगी शाहुमना पुहनगुमसी भोट अफब मिहुत खनसी करप्शन मरु फंग मुथलसी भोट इशागी हक नोंथोकुमसी मसी मैमसिने हौजिक लैबाक सिदा थोकलिबा ओइरिबा फिबम हिरा मसिदा मरि लेनदा बाइसे कैनोइता ahong mane manang na pamisa ओइ सु ओइ रोइ तबदा मदो एई तामन्दना बोर ओइ रहबा फरेने नंगे होंगमदो कनाना नोबो पोरक तोइसे नंगा आइगना नंग वखलसिदि नते नंग ने हिंगिसिबु करम बताइबंगदनो मे ओइ रोइ दबो वारी म्याम सिदा मंगदना इता आइसु वारी नते करप्शन जे वारी रोइता भोट सेन लौगुमसी करप्शन मुथची हाइबसिसु हुरान ब गुंडा मयाम अमना भोट कारिसिसु सिसु वारीरो ता अइना हाइबदिने अखोइ मयाम से वखल खंथब मतम ओइरे हाइबने ताओ यारे नंगी वाथि वरम द एई तानिंग दे ताचौगी स्पेसिफिक वेलोरबो हाना प्रिपरेशन खरा तौगे हाबने भोट की सोमदनगा मतमनगा नक्सलकपने तौगदब थबकना मयाम अमने लेरिसे नोंग हेंगान बगा सेलनी बा अमा मुलाकनी अमा मुलाकनी ताचौना मादी कैंडिडेट नि मथा साबा यहलकनो लाइथोग्रे सोमदना आइदी कोकचाव बि हौरे इंथोपता अदुरबु तौजगेना भोट लेपि नत्रो भोट हाइसदि खरा चत्तारे दनै ताओ हायंग होय खारगा उसनत्रगा लोरे ओ असेंबा हौजिक कानगी पॉलिटिशियन हारती सिनत्रोइता अदु नत्रो काद्रिकांदना मयामदा खरा नुंजा तारे हयेंग कारगना मयामजे नै खाइगदबा अदुदि हाइनुदा नंगना हाइबदा ताचौना केदवै यारोइदुन महानिने ताचौना कारगा एमएलए मिनिस्टर ओइदुजिदि आइ खक्तगी ओइदुनिना नत्रैताओ
Malem, wangang with the coach yam colacan. Hiding it, don't hide. ꯀꯔꯥꯏꯗꯒꯤ ꯀꯨꯠꯁꯤꯅꯣ ꯃꯤꯇꯥꯎ ꯅꯪꯕ ꯆꯨꯝꯕꯨ ꯆꯨꯝꯗ꯭ꯔꯣ ꯑꯩꯅ ꯍꯥꯏꯁꯦ ꯑꯩ ꯅꯉꯣꯟꯗ ꯋꯥ ꯑꯃ ꯍꯥꯏꯒꯦ ꯍꯧꯖꯤꯛꯀꯤ ꯃꯇꯝ ꯑꯁꯤꯗ ꯄꯕ꯭ꯂꯤꯛꯀꯤ ꯈꯟꯕ ꯊꯃꯣꯏ ꯁꯦꯡꯅ ꯂꯩꯕꯥꯛ ꯃꯤꯌꯥꯝꯒꯤꯗꯃꯛꯇ ꯊꯕꯛ ꯇꯧꯔꯒꯦꯅ ꯊꯣꯛꯂꯛꯄ ꯀꯔꯝꯕ ꯄꯣꯂꯤꯇꯤꯁꯤꯌꯟ ꯂꯩꯒꯦꯅ ꯑꯝꯇ ꯍꯥꯏꯔꯛꯎꯅꯦ ꯏꯇꯥꯎ ꯑꯝꯇ ꯍꯥꯏꯔꯛꯑꯣꯕ Yare, Nangido, Kona Canars. Spisto, evil or dipiro. ꯏꯗ꯭ꯔꯤ Karam can eat. ꯈꯪꯗꯦ Malem, Kaidaura give me. Numit chupa tabak coach and chill by water. Sounding up the nana, no wonder later can you see? ꯏꯇꯥꯎ ꯃꯤꯍꯨꯠ ꯑꯃꯅꯤ ꯍꯥꯏꯔꯒ ꯄ꯭ꯔꯣꯇꯦꯁ ꯃꯆꯥ ꯑꯃꯗ ꯃꯁꯥꯒꯤ ꯋꯥꯔꯣꯜ ꯑꯃ ꯐꯥꯎꯕ ꯍꯦꯛ ꯊꯝꯕ ꯉꯝꯗꯕ ꯃꯤꯁꯛꯇꯨꯅ ꯃꯤꯌꯥꯝꯒꯤ ꯀꯔꯤ ꯈꯣꯜꯂꯥꯎꯅꯣ ꯂꯥꯎꯗꯣꯔꯤꯁꯦ Oh, Nangi to the Quita Soce, bright insult or in it. Nako, Nang Adumina can become query. Kanana Keke has a lane over. ꯏꯇꯥꯎ ꯃꯁꯤꯗ ꯃꯤꯅ ꯏꯟꯁꯤꯟꯕ ꯀꯔꯤ ꯂꯩꯒꯦ ꯏꯇꯥꯎ Nangsha, I sum Salakadore. Nang the Tiri consent to dinner. Housing Matam Sidena, Kanam Panger. Nang would to hide in it. Politics Shibu, dirty game nina. ꯑꯗꯣ ꯗꯔꯇꯤꯁꯦ ꯀꯅꯥꯅꯣ ꯍꯦꯜꯂꯤꯅꯣ Honangna, Nangna. ꯑꯗꯨꯅꯅꯦꯅ ꯁꯦꯝꯗꯣꯛꯅꯕ ꯂꯥꯛꯅꯔꯤꯁꯦ Tao, board Matam Katanga consider Nangna Taraiva Karan Chikainova. ꯑꯆꯨꯝꯕ ꯇꯧꯁꯤ ꯍꯥꯏꯕꯨ ꯀꯩ ꯀꯥꯔꯟꯅꯣ ꯏꯇꯥꯎ Nati, Asumba Hishikainova. Nanga Sumba Hise, Sigimam Sirabai Tao. Nati, Nangna Budita Sosi, Matic Sadi and Hide. Ma Pana Pari in a Kalasini. Lady Bamam, Mamma Tom, then a Semdopangam the Drava. ꯅꯪ ꯀꯃꯥꯏꯅ ꯍꯥꯟꯅ ꯒ꯭ꯌꯥꯟ ꯇꯥꯍꯟꯗꯣꯏꯅꯣ ꯑꯩ ꯈꯪꯗ꯭ꯔꯦ ꯑꯩꯈꯣꯏꯅ ꯍꯥꯟꯅ ꯁꯦꯝꯗꯣꯛꯄ ꯃꯊꯧ ꯇꯥꯔꯤꯁꯦ Ado, Sumoy Oi Toro have. Masama Sayo is a Bativangatane. Karam Nana, a quiddy politics, owning day and a little bit. ꯑꯣ ꯃꯗꯨꯗꯅꯦ ꯑꯩꯈꯣꯏꯒꯤ ꯈꯨꯟꯅꯥꯏꯅ ꯅꯣꯡꯃ ꯅꯣꯡꯃꯒꯤ ꯂꯩꯈꯥ ꯇꯥꯔꯛꯏꯁꯦ ꯑꯗꯨꯃꯥꯏꯅ ꯂꯩꯊꯣꯛꯎꯕꯗꯒꯤꯅꯦ ꯍꯨꯔꯥꯟꯕ ꯑꯉꯝꯕ ꯃꯌꯥꯝꯁꯤꯅꯅꯦ ꯑꯩꯈꯣꯏꯒꯤ ꯁꯤꯁꯇꯦꯝꯁꯤꯗ ꯆꯪꯉꯛꯑꯒ ꯃꯊꯛ ꯃꯈꯥ ꯑꯣꯜꯂꯤꯁꯦ Oh, Adudi Nang Haise, a quita so say, Huran Manishin. ꯑꯩ ꯑꯗꯨꯃꯛꯇꯤ ꯍꯥꯏꯈꯤꯗꯦꯗꯅ ꯏꯇꯥꯎ Hydresu, Nangi Haiduna di Tadribo. ꯖꯦꯛꯁꯟ ꯌꯥꯝ ꯄꯔꯁꯅꯦꯜ ꯑꯣꯏꯁꯤꯜꯂꯛꯀꯅꯣ Acre supersonal oitine. Tawadabu Yambabu, Huran Manaharaga, Aina Taraga to Mina Legadrava. ꯑꯩꯒꯤꯗꯤ ꯌꯥꯝꯕ ꯅꯠꯇ꯭ꯔꯣ ꯃꯇꯝ ꯈꯨꯗꯤꯡꯃꯛꯇ ꯑꯩꯒꯤꯗꯃꯛꯇ ꯂꯦꯞꯄꯤꯕ ꯑꯗꯨꯃꯛꯄꯨ ꯑꯩ Adumaku Mama Tixadi Sinatrava Nanga Haining. Nasana Hayadra, Nanga Quitasogi, what Chening de, both the support of Watalina. ꯅꯪꯅ ꯋꯥꯁꯦ ꯁꯦꯔꯥꯟ ꯇꯨꯔꯥꯟ ꯑꯁꯨꯛ ꯌꯥꯝꯅ ꯂꯧꯔꯤꯁꯦ ꯀꯔꯤꯒꯤꯅꯣ ꯏꯇꯥꯎ ꯑꯁꯦꯡꯕ ꯑꯆꯨꯝꯕꯗꯨꯗꯤ ꯈꯪꯃꯤꯟꯅꯁꯤ ꯍꯥꯏꯕꯅꯦ She, I can make Nangsa, Ega pickling at the Yam Lunatina, Panungsira Town. Tawadabu, Nang Naisa. Assuman a Haidunabu, Aina Tasoda, Tasau Bole Puranu, Karo, Karasu, Huran Boy Canina Haidaba. ꯏꯇꯥꯎ ꯁꯦꯡꯅ ꯍꯥꯏꯔꯕꯗ ꯑꯩꯁꯨ ꯃꯌꯥꯝꯒꯨꯝꯅ ꯅꯨꯡꯉꯥꯏꯐꯅ ꯄꯨꯟꯁꯤꯁꯦ ꯍꯤꯡꯕ ꯄꯥꯝꯃꯦ ꯅꯪꯅꯁꯨ ꯈꯪꯉꯤꯗꯨꯉꯥꯏ ꯄꯥꯕꯨꯡꯅꯒ ꯉꯟꯅ ꯂꯩꯈꯤꯗ꯭ꯔꯦ ꯏꯃꯥꯒ ꯑꯩ ꯈꯛꯇꯅꯤ ꯌꯨꯝꯁꯤꯗ ꯍꯣꯠꯅꯔꯤꯁꯦ ꯑꯩꯅ ꯄꯤꯛꯂꯤꯉꯩꯗꯒꯤ ꯍꯧꯅ ꯏꯃꯨꯡꯁꯤꯗ ꯑꯋꯥꯠꯄꯒꯤ ꯑꯋꯥꯠꯄ ꯉꯥꯛꯇꯅꯤ ꯑꯩꯅꯁꯨ ꯅꯪꯅ ꯇꯣꯏꯅ ꯍꯥꯏꯕꯗꯨꯅꯤ ꯏꯇꯥꯎ ꯀꯔꯤꯒꯨꯝꯕ ꯑꯩꯅ ꯊꯕꯛ ꯃꯆꯥ ꯑꯃꯠꯇ ꯇꯧꯔꯗꯤ ꯍꯥꯏꯗꯅ ꯑꯦꯛꯖꯥꯝ ꯀꯌꯥꯔꯛ ꯊꯥꯔꯨꯔꯁꯨ ꯁꯦꯜ ꯂꯩꯇꯕꯅꯤꯅ ꯀꯔꯤꯝꯇ ꯀꯥꯟꯅꯗꯦ ꯑꯩꯁꯨ ꯑꯣꯏꯖꯕ ꯊꯤꯕ ꯍꯥꯏꯒꯗ꯭ꯔꯥ ꯏꯇꯥꯎ ꯑꯩꯁꯨ ꯈꯜꯂꯤꯕꯅꯤ ꯑꯆꯧꯅ ꯀꯔꯤꯒꯨꯝꯕ ꯚꯣꯠ ꯀꯥꯔꯗꯤ ꯑꯩꯁꯨ ꯊꯕꯛ ꯃꯆꯥ ꯑꯃꯇꯪꯗꯤ ꯐꯪꯒꯗ꯭ꯔꯥ ꯍꯥꯏꯗꯅ ꯑꯗꯨꯕꯨ ꯑꯍꯣꯡꯕꯁꯦ ꯀꯗꯥꯏꯗꯒꯤ ꯂꯥꯛꯀꯦ ꯍꯥꯏꯔꯒꯗꯤ ꯑꯩꯅ ꯑꯦꯛꯖꯥꯝ ꯁꯨꯝ ꯊꯥꯔꯛꯄꯗ ꯃꯤꯅ ꯃꯌꯥꯝ ꯑꯗꯨꯁꯨ ꯑꯩꯉꯣꯟꯗꯒꯤ ꯍꯦꯟꯅ ꯀ꯭ꯋꯥꯂꯤꯐꯥꯏ ꯑꯣꯏꯔꯕ MA ꯄꯥꯁ ꯇꯧꯔꯕ ꯑꯗꯨꯁꯨ ꯒ꯭ꯔꯦꯗ 4 ꯀꯦꯇꯦꯒꯣꯔꯤꯒꯤ ꯄꯣꯁꯇ ꯑꯗꯨꯁꯨ ꯃꯅꯨꯡꯗ ꯁꯦꯟꯖꯥ ꯊꯨꯝꯖꯥꯅ ꯈꯟꯕ ꯂꯣꯏꯈ꯭ꯔꯕ ꯈꯪꯗꯦꯀꯣ ꯏꯃꯤꯠꯅꯗꯤ ꯎꯔꯨꯕ ꯅꯠꯇ꯭ꯔꯤ ꯑꯗꯨꯕꯨ ꯃꯌꯥꯝꯅ ꯍꯥꯏꯅꯔꯕꯅꯤꯅ ꯑꯃꯗꯤ ꯂꯩꯔꯝ ꯇꯥꯔꯦ ꯃꯌꯥꯝꯁꯦ ꯁꯨꯝ ꯇꯣꯏꯃꯜꯂꯛꯄꯗꯒꯤ ꯑꯩꯁꯨ ꯈꯜꯂꯦ ꯑꯩꯒꯨꯝꯕ ꯎꯄꯥꯏ ꯂꯩꯖꯗ꯭ꯔꯕ ꯃꯤꯑꯣꯏ ꯑꯃꯅ
ꯑꯆꯨꯝꯕ ꯂꯝꯕꯤꯗ ꯆꯠꯂꯒ ꯃꯔꯦꯛ ꯃꯍꯥꯎ ꯊꯣꯛꯄ ꯄꯨꯟꯁꯤ ꯑꯃ ꯃꯉꯥꯜ ꯑꯃ ꯊꯣꯛꯅ ꯍꯤꯡꯕ ꯍꯥꯏꯕꯁꯦ ꯑꯣꯏꯊꯣꯛꯂꯔꯣꯏꯗ꯭ꯔꯥ ꯍꯥꯏꯗꯅ ꯏꯇꯥꯎ ꯁꯦꯝꯗꯣꯛꯂꯕꯗꯤ ꯀꯩꯁꯨ ꯅꯠꯇꯦ ꯍꯥꯏꯗꯅ ꯑꯐꯕ ꯁꯃꯥꯖ ꯑꯐꯕ ꯒꯣꯚꯔꯟꯃꯦꯟꯠ ꯑꯩꯅ ꯊꯥꯡꯂꯤꯕ ꯈꯣꯡꯊꯥꯡꯒꯤ ꯃꯇꯨꯡ ꯏꯟꯅ ꯄꯨꯔꯛꯄꯅꯤ ꯍꯣꯏ ꯑꯩ ꯈꯛꯇꯅ ꯀꯔꯤꯁꯨ ꯇꯧꯕ ꯉꯝꯈꯤꯗꯕꯗꯤ ꯌꯥꯏ ꯑꯗꯨꯕꯨ ꯑꯍꯣꯡꯕ ꯄꯨꯔꯛꯅꯕꯒꯤꯗꯃꯛꯇ ꯑꯍꯥꯟꯕ ꯈꯣꯡꯊꯥꯡ ꯑꯃ ꯊꯥꯡꯕ ꯍꯧꯕꯗꯤ ꯃꯊꯧ ꯇꯥꯏ ꯅꯪꯅ ꯑꯆꯨꯝꯕ ꯈꯣꯡꯊꯥꯡꯅꯦ ꯍꯥꯏꯔꯤꯕꯗꯣ ꯃꯗꯨ ꯃꯣꯟꯗ꯭ꯔꯪ ꯀꯧꯏ ꯏꯇꯥꯎ ꯅꯠꯇꯦ ꯑꯌꯨꯛ ꯅꯣꯡꯉꯥꯟꯕꯗꯒꯤ ꯍꯧꯔꯒ ꯑꯩꯈꯣꯏꯗ ꯂꯥꯛꯏꯕ ꯃꯤ ꯃꯌꯥꯝꯁꯦ ꯅꯪꯁꯨ ꯎꯔꯤꯕ ꯅꯠꯇ꯭ꯔꯣ ꯇꯥꯆꯧꯅ ꯚꯣꯠ ꯂꯦꯞꯇꯣꯔꯦ ꯇꯥꯕꯗꯒꯤ ꯁꯦꯜ ꯄꯤꯌꯨꯒ ꯂꯝꯕꯤ ꯁꯦꯝꯕꯤꯌꯨꯒ ꯅꯠꯇꯦ ꯃꯁꯤ ꯃꯌꯥꯝꯁꯤꯗꯕꯨ ꯅꯪꯅ ꯉꯁꯥꯏꯗꯒꯤ ꯍꯥꯏꯔꯤꯕ ꯔꯦꯁꯄꯣꯟꯁꯤꯕꯤꯂꯤꯇꯤ ꯗ꯭ꯌꯨꯇꯤꯗꯨꯕꯨ ꯃꯣꯏꯅ ꯈꯪꯒꯗ꯭ꯔꯕ ꯂꯣꯏꯅ ꯉꯝꯅꯤ ꯍꯥꯏꯕꯗꯤ ꯍꯥꯏꯈꯤꯗꯅ ꯏꯇꯥꯎ ꯇꯧꯕꯇꯕꯨ ꯑꯐꯕ ꯋꯥꯈꯜ ꯈꯟꯊꯕ ꯉꯝꯕ ꯑꯩꯈꯣꯏꯗꯤ ꯍꯧꯕ ꯃꯊꯧ ꯇꯥꯏ ꯍꯥꯏꯕꯅꯤ ꯏꯇꯥꯎ ꯅꯪꯅ ꯍꯤꯡꯂꯤꯕ ꯁꯃꯥꯖꯁꯦ ꯅꯪ ꯃꯁꯛ ꯃꯨꯟꯅ ꯈꯪꯗ꯭ꯔꯦ ꯊꯥꯏꯅꯒꯤ ꯋꯥꯔꯤꯗ ꯌꯥꯎꯕ ꯁꯔꯣꯏ ꯉꯥꯔꯣꯏꯗꯣ ꯑꯗꯨꯅ ꯍꯦꯟꯅ ꯐꯔꯦ ꯅꯪꯅ ꯍꯪꯂꯤꯕ ꯋꯥꯍꯪꯗꯣ ꯃꯃꯩ ꯊꯪꯗꯅ ꯅꯁꯥ ꯅꯊꯟꯗ ꯑꯉꯥꯎꯕ ꯑꯣꯏꯍꯜꯂꯛꯄ ꯅꯠꯇꯅꯅꯦ ꯑꯣꯞꯁꯟ ꯑꯝꯇ ꯂꯩꯕ ꯅꯠꯇꯦꯅꯦ ꯅꯪꯉꯣꯟꯗꯒꯤ ꯍꯦꯟꯅ ꯈꯟꯊꯕ ꯉꯝꯕ ꯃꯌꯥꯝ ꯑꯃ ꯂꯥꯟꯊꯣꯛꯈ꯭ꯔꯕꯅꯤ ꯀꯩ ꯇꯧ ꯉꯝꯒꯦ ꯀꯩꯝ ꯑꯣꯏꯗꯦꯅꯦ ꯀꯩꯗꯧꯔꯒꯦ ꯁꯨꯝ ꯌꯦꯡꯉꯤꯅꯤ ꯑꯩꯈꯣꯏꯁꯦ ꯀꯌꯥꯃꯨꯛ ꯌꯥꯝꯅ ꯃꯤꯠ ꯇꯥꯡꯂꯕ ꯀꯌꯥꯃꯨꯛ ꯌꯥꯝꯅ ꯄꯥꯡꯗ꯭ꯔꯕꯅꯣ ꯍꯥꯏꯕꯁꯦ ꯌꯦꯡꯉꯤꯕ ꯋꯥꯔꯤꯁꯦ ꯌꯥꯝ ꯍꯦꯟꯃꯟꯈ꯭ꯔꯦ ꯅꯪ ꯑꯣꯏꯕꯒꯤ ꯌꯥꯒꯗ꯭ꯔꯥꯅꯅꯦ ꯉꯁꯥꯏꯗꯒꯤ ꯁꯨꯝ ꯐꯥꯊꯕꯒꯤ ꯋꯥꯅꯤ ꯀꯅꯥꯒꯨꯝꯕ ꯑꯃ ꯑꯣꯏꯔꯝꯃꯒꯗꯤꯅꯦ ꯉꯁꯥꯏꯅ ꯁꯦꯠꯇꯠꯅꯔꯒꯗꯕꯅꯤ ꯐꯠꯇꯕꯕꯨ ꯁꯦꯝꯗꯣꯛꯁꯦ ꯍꯥꯏꯕꯗ ꯑꯁꯨꯛ ꯌꯥꯝꯅ ꯋꯥꯔꯤꯁꯦ ꯀꯔꯤꯒꯤꯅꯣ ꯏꯇꯥꯎ ꯅꯠꯇꯦ ꯅꯪ ꯀꯔꯤ ꯇꯧ ꯉꯝꯗꯣꯔꯤꯒꯦ ꯑꯩꯅ ꯇꯧꯕ ꯉꯝꯃꯨꯗꯅꯤ ꯉꯁꯥꯏꯗꯒꯤ ꯇꯧꯔꯤꯁꯦ ꯑꯩ ꯇꯥꯆꯧꯕꯨ ꯅꯨꯡꯁꯤꯗꯕ ꯅꯠꯇꯦ ꯌꯥꯝꯅ ꯅꯨꯡꯁꯤꯌꯦ ꯑꯗꯨꯕꯨ ꯃꯥꯕꯨ ꯃꯤꯍꯨꯠ ꯑꯃ ꯑꯣꯏꯅ ꯂꯩꯕꯥꯛꯁꯤꯒꯤ ꯂꯨꯆꯤꯡꯕ ꯑꯣꯏꯅ ꯈꯟꯕꯗꯤ ꯑꯩ ꯃꯥꯕꯨ ꯁꯧꯒꯠꯄ ꯁꯨꯡꯉꯝ ꯉꯝꯃꯣꯏ ꯏꯇꯥꯎ ꯑꯩ ꯅꯉꯣꯟꯗ ꯂꯃꯟ ꯊꯧꯕꯒꯤ ꯋꯥꯗꯤ ꯅꯠꯇꯦ ꯅꯪ ꯑꯃꯗꯤ ꯅꯪꯒꯤ ꯏꯃꯨꯡꯅ ꯑꯋꯥꯕ ꯇꯥꯔꯛꯂꯕ ꯃꯇꯝꯗꯅꯦ ꯇꯥꯆꯧ ꯈꯛꯇꯅꯦ ꯅꯪꯒꯤꯗꯃꯛꯇ ꯍꯥꯟꯅ ꯂꯦꯞꯀꯗꯕ ꯑꯗꯨꯕꯨ ꯅꯪꯅ ꯇꯥꯆꯧꯁꯤ ꯃꯇꯤꯛ ꯆꯥꯗꯦ ꯍꯥꯏꯔꯕ ꯐꯔꯦ ꯐꯔꯦ ꯅꯪꯒꯤ ꯋꯥꯈꯜꯅ ꯑꯗꯨ ꯌꯧꯔꯒꯗꯤꯅꯦ ꯉꯁꯤ ꯍꯥꯏꯕ ꯅꯨꯃꯤꯠꯁꯤꯗꯒꯤ ꯑꯩ ꯅꯉꯣꯟꯗ ꯄꯥꯎ ꯐꯥꯎꯔꯛꯄꯒꯤ ꯃꯊꯧ ꯑꯃꯨꯛ ꯍꯟꯅ ꯇꯥꯗꯦ ꯏꯇꯥꯎ ꯋꯥꯈꯜꯗꯨꯗꯤ ꯍꯦꯟꯃꯟꯗ꯭ꯔꯣ ꯚꯣꯠꯀ ꯐꯦꯃꯤꯂꯤ ꯄꯔꯁꯅꯦꯜꯒ ꯀꯔꯤ ꯃꯔꯤ ꯂꯩꯅꯒꯦ ꯌꯥꯔꯦ ꯏꯇꯥꯎ ꯌꯥꯔꯦ ꯑꯩ ꯁꯣꯏꯈ꯭ꯔꯦ ꯏꯇꯥꯎ ꯏꯇꯥꯎ